ꯏꯅꯦ ꯇꯝꯐꯥ, ꯎꯗꯕ ꯌꯥꯝ ꯀꯨꯏꯔꯦꯗ꯫ ꯅꯨꯡꯉꯥꯏꯕꯤꯔꯤꯕꯣ, ꯏꯅꯦ ꯇꯝꯐꯥꯕꯣ? ꯀ꯭ꯋꯥꯛꯃꯥꯏꯃꯨ, ꯑꯩꯉꯣꯟꯗ ꯋꯥꯔꯤ ꯁꯥꯕ ꯑꯃꯨꯛꯇ ꯍꯧꯔꯛꯈꯤꯅꯨ꯫ ꯑꯩ ꯌꯥꯝ ꯅꯨꯡꯉꯥꯏꯅꯅꯦ ꯏꯊꯟꯗ ꯉꯥꯏꯍꯥꯛꯇ ꯂꯩꯒꯦ ꯇꯧꯕꯅꯤ꯫ ꯍꯣꯏ ꯏꯅꯦ, ꯑꯩ ꯆꯠꯂꯒꯦ ꯑꯗꯨꯗꯤ꯫ ꯑꯗꯣ ꯁꯤꯃꯗꯤ ꯍꯥꯏꯔꯝꯒꯦ, ꯑꯩꯈꯣꯏ ꯎꯃꯪꯁꯤꯗꯅꯦ ꯅꯣꯡꯂꯩ ꯅꯨꯡꯁꯤꯠ ꯑꯀꯟꯕ ꯑꯃ ꯉꯁꯤ ꯅꯣꯡ ꯅꯤꯅꯤꯁꯤꯗ ꯌꯧꯔꯛꯇ꯭ꯔꯣꯕꯅꯦ꯫ ꯏꯅꯦ ꯇꯝꯐꯥ, ꯆꯦꯛꯁꯤꯟꯅ ꯂꯩꯌꯨꯀꯣ꯫ ꯑꯗꯨꯒ ꯏꯅꯦ ꯇꯝꯐꯥꯒꯤ ꯃꯀꯣꯟꯁꯨ ꯌꯥꯝ ꯐꯖꯅ ꯁꯦꯝꯖꯤꯜꯂꯨ꯫ ꯐꯔꯦ ꯐꯔꯦ ꯏꯅꯦ, ꯑꯩ ꯆꯠꯂꯦꯀꯣ꯫ ꯏꯇꯥꯎ ꯇꯣꯂꯃꯨ, ꯅꯪꯒꯤ ꯅꯀꯣꯜꯗꯨꯕꯨ ꯁꯥꯕ ꯂꯣꯏꯁꯤꯜꯂꯛꯑꯕꯣ? ꯏꯁ, ꯅꯪ ꯃꯥꯡꯗ ꯁꯥꯗꯨꯅ ꯂꯣꯏꯔꯕ ꯄꯣꯠꯁꯤꯕꯨ ꯃꯀꯣꯟ ꯁꯥꯕ ꯂꯣꯏꯔꯕ ꯀꯥꯏ? ꯀꯩꯅꯣ ꯀ꯭ꯋꯥꯛꯃꯥꯏꯃꯨ, ꯅꯪꯅ ꯍꯪꯂꯛꯂꯤꯕ ꯀꯣꯏꯁꯟꯗꯨꯕꯣ? ꯏꯇꯥꯎꯒꯤ ꯃꯈꯣꯜꯁꯦ ꯌꯥꯝ ꯆꯦꯛꯁꯤꯟꯅ ꯁꯥꯍꯟꯅꯤꯡꯕꯒꯤ ꯇꯧꯕꯅꯦ꯫ ꯀꯔꯤꯒꯨꯝꯕ ꯍꯧꯖꯤꯛ ꯅꯣꯡꯂꯩ ꯅꯨꯡꯁꯤꯠ ꯂꯥꯛꯑꯗꯤ ꯏꯇꯥꯎ ꯇꯣꯂꯨꯃꯨꯒꯤ ꯃꯀꯣꯟꯁꯦ ꯀꯩꯁꯨ ꯇꯧꯔꯔꯣꯏꯗ꯭ꯔꯥꯅ ꯍꯥꯏꯒꯦ ꯇꯧꯕꯅꯦ꯫ ꯀ꯭ꯋꯥꯛꯃꯥꯏꯃꯨ, ꯅꯉꯣꯟꯗ ꯑꯩꯒꯤ ꯃꯀꯣꯟꯒꯤꯗꯃꯛ ꯀꯔꯤꯁꯨ ꯍꯥꯏꯕꯤꯌꯨ ꯍꯥꯏꯗꯦ꯫ ꯅꯣꯡꯂꯩ ꯅꯨꯡꯁꯤꯠ ꯂꯥꯛꯀꯦꯔꯥ ꯂꯥꯛꯑꯣꯏꯔꯥ, ꯑꯩꯅ ꯑꯗꯨꯝ ꯃꯥꯌꯣꯛꯅꯖꯒꯦ꯫ ꯑꯇꯩ ꯂꯥꯏꯔꯤ ꯏꯇꯥꯎ, ꯅꯪꯒꯤ ꯃꯀꯣꯟꯗꯤ ꯁꯥꯕ ꯂꯣꯏꯔꯕ꯭ꯔꯣ? ꯏꯇꯥꯎꯅ ꯑꯩꯈꯣꯏ ꯃꯌꯥꯝꯒꯤ ꯃꯀꯣꯟ ꯌꯦꯡꯕ ꯆꯠꯂꯤꯅꯦ ꯍꯥꯏꯗꯨꯕꯨ, ꯀ꯭ꯋꯥꯛꯃꯥꯏꯃꯨ, ꯅꯪꯒꯤ ꯃꯀꯣꯟꯗꯤ ꯀꯌꯥꯝ ꯆꯦꯛꯁꯤꯟꯅ ꯁꯥꯔꯒꯦꯅꯦ? ꯍꯣꯏ ꯏꯇꯥꯎ ꯇꯣꯂꯃꯨ, ꯏꯇꯥꯎꯅ ꯍꯥꯏꯗꯣ ꯆꯨꯝꯃꯦ꯫ ꯑꯩꯒꯤ ꯃꯀꯣꯜꯕꯨꯗꯤ ꯁꯥꯕ ꯍꯧꯗ꯭ꯔꯤꯌꯦ꯫ ꯑꯩꯈꯣꯏ ꯎꯃꯪꯗ ꯂꯩꯔꯤꯕ ꯎꯆꯦꯛ ꯃꯌꯥꯝꯒꯤ ꯃꯀꯣꯜꯁꯤꯡꯁꯦ ꯌꯥꯝ ꯃꯨꯟꯅ ꯌꯦꯡꯉꯕ ꯃꯇꯨꯡꯗ ꯑꯩꯒꯤ ꯃꯀꯣꯜꯗꯣ ꯁꯥꯒꯦ ꯇꯧꯕꯅꯦ꯫ ꯇꯧꯔꯗꯕꯅꯤ ꯀ꯭ꯋꯥꯛꯃꯥꯏꯃꯨꯒꯤ ꯍꯧꯅꯕꯤꯁꯦ꯫ ꯌꯦꯡꯉꯨ, ꯌꯦꯡꯉꯨ, ꯑꯩꯈꯣꯏ ꯃꯌꯥꯝꯒꯤ ꯃꯀꯣꯟꯁꯦ ꯃꯨꯟꯅ ꯌꯦꯡꯉꯨ꯫ ꯑꯗꯣ ꯏꯇꯥꯎꯒꯤ ꯃꯀꯣꯜꯁꯦ ꯑꯃꯨꯛꯀ ꯍꯦꯟꯅ ꯆꯦꯛꯁꯤꯟꯅꯕ ꯑꯩ ꯏꯇꯥꯎꯗ ꯋꯥ ꯑꯝꯇ ꯍꯥꯏꯒꯦ꯫ ꯏꯇꯥꯎ ꯂꯥꯟꯅꯗꯤ ꯈꯟꯕꯤꯅꯨꯀꯣ꯫ ꯌꯥꯔꯦ, ꯌꯥꯔꯦ, ꯀ꯭ꯋꯥꯛꯃꯥꯏꯃꯨ, ꯀꯔꯤꯝꯇ ꯍꯥꯏꯕꯤꯔꯅꯨ꯫ ꯑꯩꯅ ꯉꯁꯥꯏꯗ ꯍꯥꯏꯔꯤꯗꯨꯅꯤ, ꯑꯩꯅ ꯊꯣꯛꯄ ꯑꯗꯨꯝ ꯌꯦꯡꯁꯤꯟꯖꯔꯒꯦꯅ꯫ ꯍꯣꯏ, ꯍꯣꯏ, ꯏꯇꯥꯎ꯫ ꯏꯇꯥꯎꯅ ꯐꯅꯕ ꯑꯗꯨꯝ ꯇꯧꯕꯤꯔꯣ꯫ ꯑꯇꯩ ꯎꯆꯦꯛꯁꯨ ꯑꯃꯨꯛꯇ ꯎꯅꯔꯨꯈꯤꯒꯦ꯫ ꯑꯩꯈꯣꯏ ꯎꯃꯪꯁꯤꯗ ꯂꯩꯔꯤꯕ ꯎꯆꯦꯛꯁꯤꯡꯁꯤꯕꯨ ꯀꯃꯥꯏꯅ ꯉꯥꯡꯅꯗꯣꯏꯅꯣ ꯇꯧꯔꯤꯁꯤꯕꯣ? ꯂꯥꯛꯂꯤꯕ ꯅꯣꯡ ꯅꯤꯅꯤꯁꯤꯒꯤ ꯃꯅꯨꯡꯗ ꯑꯩꯈꯣꯏ ꯎꯃꯪꯁꯤꯗ ꯌꯥꯝꯅ ꯀꯟꯕ ꯅꯣꯡꯂꯩ ꯅꯨꯡꯁꯤꯠ ꯑꯃ ꯌꯧꯔꯛꯇꯧꯔꯕꯅꯤ꯫ ꯑꯗꯨꯒ ꯃꯁꯤꯗ ꯏꯅꯦ ꯇꯝꯐꯥꯁꯨ ꯋꯥꯔꯤ ꯁꯥꯟꯅꯁꯤ ꯌꯥꯗꯦ꯫ ꯃꯗꯨꯒ ꯇꯣꯂꯨꯃꯨꯗꯨꯁꯨ ꯃꯥꯒꯤ ꯃꯀꯣꯟꯗꯣ ꯆꯦꯛꯁꯤꯟꯅ ꯁꯥꯒꯦ ꯍꯥꯏꯕꯨ ꯑꯩꯅ ꯉꯥꯡꯕ ꯇꯥꯅꯤꯡꯗꯦ꯫ ꯀꯃꯥꯏꯅ ꯇꯧꯅꯤ ꯇꯧꯔꯤꯁꯤꯗꯤ? ꯂꯥꯛꯇꯣꯏꯕ ꯅꯣꯡꯂꯩ ꯅꯨꯡꯁꯤꯠꯇꯨꯕꯨ ꯃꯈꯣꯏꯅ ꯊꯦꯡꯅꯕ ꯉꯝꯗꯣꯔꯤꯕ꯭ꯔꯥ? ꯀꯩꯅꯣ ꯇꯧꯔꯤꯁꯤꯗꯤ? ꯅꯣꯡ ꯅꯨꯡꯁꯤꯠꯁꯤꯗꯤ ꯑꯣꯟꯊꯣꯛꯅ ꯀꯟꯈꯔꯦꯗ꯫ ꯀ꯭ꯋꯥꯛ ꯃꯥꯏꯃꯨꯅ ꯍꯥꯏꯕꯗꯨ ꯆꯨꯝꯃꯤꯅꯦ꯫ ꯉꯁꯤ ꯅꯣꯡ ꯅꯤꯅꯤꯁꯤꯗ ꯑꯩꯈꯣꯏ ꯎꯃꯪꯗ ꯌꯥꯝ ꯀꯟꯅ ꯅꯣꯡ ꯇꯥꯅꯦꯗꯣ ꯇꯥꯕ ꯍꯧꯔꯛꯑꯦꯗꯅ꯫ ꯑꯁ, ꯑꯩ ꯑꯝꯇ ꯄꯥꯏꯊꯣꯛꯍꯧꯈꯤꯒꯦ꯫ ꯑꯩꯒꯤ ꯏꯀꯣꯟꯁꯦ ꯁꯣꯏꯗꯅ ꯀꯦꯟꯈꯤꯕ ꯇꯥꯔꯦ꯫ ꯐꯖꯔꯦꯗꯅ ꯇꯧꯔꯤꯁꯤꯗꯤ꯫ ꯍꯧꯖꯤꯛꯇꯤ ꯑꯩꯒꯤ ꯏꯀꯣꯟꯁꯨ ꯀꯥꯏꯔꯕꯅꯤꯅ ꯑꯩ ꯀꯗꯥꯏꯗ ꯆꯠꯇꯧꯔꯤ? ꯑꯁ꯭ꯋꯥꯏꯗ ꯆꯠꯂꯒ ꯀꯅꯥꯅꯣꯝꯒꯤ ꯃꯀꯣꯜ ꯑꯃꯗ ꯍꯦꯛꯇ ꯂꯩꯁꯜꯂꯨꯔꯒ ꯂꯣꯏꯔꯦ꯫ ꯀꯩꯅꯣ ꯇꯧꯔꯤꯁꯤꯕꯣ? ꯑꯩꯈꯣꯏ ꯎꯃꯪꯁꯤꯗꯤ ꯎꯆꯦꯛ ꯃꯀꯣꯟ ꯑꯃꯠꯇ ꯂꯩꯇ꯭ꯔꯦꯅ꯫ ꯍꯧꯖꯤꯛꯀꯤ ꯏꯁꯤꯡ ꯏꯆꯥꯎꯗꯨꯗ ꯂꯣꯏꯅ ꯆꯦꯟꯊꯈ꯭ꯔꯕ ꯖꯥꯠꯂꯣ? ꯅꯣꯡꯁꯤꯁꯨ ꯁꯨꯝ ꯀꯟꯁꯤꯜꯂꯛꯏꯍꯦ꯫ ꯑꯩꯗꯤ ꯑꯍꯟꯒ ꯑꯣꯏꯕꯒ ꯅꯣꯡꯁꯦ ꯁꯨꯝ ꯆꯣꯠꯂꯗꯤ ꯁꯣꯏꯗꯅꯃꯛꯀꯤ ꯅꯥꯔꯛꯑꯅꯤ꯫ ꯑꯣ, ꯁꯨꯃꯥꯏꯅ ꯇꯧꯔꯒꯦ, ꯀ꯭ꯋꯥꯛ ꯃꯥꯏꯃꯨꯒꯤꯗ ꯆꯠꯂꯒꯦ꯫ ꯃꯥꯒꯤ ꯃꯀꯣꯟꯗꯤ ꯅꯣꯡ ꯌꯥꯝ ꯀꯟꯅ ꯆꯨꯔꯁꯨ ꯀꯔꯤꯃꯠꯇ ꯇꯦꯛ ꯀꯥꯏꯕ ꯇꯧꯔꯝꯃꯣꯏ꯫ ꯍꯥꯏ ꯍꯥꯏ, ꯀꯔꯤꯅꯣ ꯇꯧꯔꯤꯕ ꯃꯑꯣꯡꯁꯤꯗꯤ? ꯑꯗꯥꯝ ꯄꯣꯁ ꯇꯥꯅ ꯁꯥꯔꯒ ꯌꯨꯝꯁꯤꯗꯤ ꯏꯁꯤꯡꯅ ꯆꯦꯟꯊꯈ꯭ꯔꯦꯅ꯫ ꯍꯧꯖꯤꯛꯇꯤ ꯑꯩ ꯀꯔꯤ ꯇꯧꯕ ꯇꯥꯔꯦ? ꯅꯣꯡ ꯅꯨꯡꯁꯤꯠꯅ ꯃꯔꯣꯟ ꯑꯃ ꯀꯟꯁꯤꯜꯂꯛꯄꯅꯦ꯫ ꯑꯣ, ꯀ꯭ꯋꯥꯛ ꯃꯥꯏꯃꯨꯒꯤꯗ ꯆꯠꯂꯨꯔꯒꯦ꯫ ꯃꯥꯒꯤ ꯃꯀꯣꯟꯗꯤ ꯁꯣꯏꯗꯅ ꯆꯦꯛꯁꯤꯟꯅ ꯁꯥꯔꯝꯒꯅꯤ꯫ ꯀ꯭ꯋꯥꯛ ꯃꯥꯏꯃꯨ! ꯀ꯭ꯋꯥꯛ ꯃꯥꯏꯃꯨ! ꯑꯩ ꯑꯃꯨꯛꯇ ꯆꯪꯖꯔꯛꯀꯦꯕ꯫ ꯑꯩꯅꯦ, ꯇꯣꯂꯨꯃꯨꯅꯦ꯫ ꯑꯧ, ꯇꯥꯔꯦ ꯏꯇꯥꯎ꯫ ꯑꯩ ꯊꯣꯡ ꯍꯥꯡꯉꯛꯑꯒꯦ꯫ ꯏꯇꯥꯎ ꯇꯣꯂꯃꯨ, ꯏꯇꯥꯎꯒꯤ ꯃꯀꯣꯟꯁꯨ ꯏꯁꯤꯡ ꯏꯆꯥꯎꯗ ꯆꯦꯟꯊꯈ꯭ꯔꯕ? ꯏꯇꯥꯎꯅꯅꯦ, ꯑꯩꯒꯤ ꯀꯣꯟꯁꯤꯗ ꯂꯩꯅꯤꯡꯉꯩ ꯂꯩꯕ ꯌꯥꯅꯤꯀꯣ꯫ ꯌꯥꯝ ꯅꯨꯡꯉꯥꯏꯖꯔꯦ, ꯀ꯭ꯋꯥꯛ ꯃꯥꯏꯃꯨ꯫ ꯀ꯭ꯋꯥꯛ ꯃꯥꯏꯃꯨ, ꯀ꯭ꯋꯥꯛ ꯃꯥꯏꯃꯨ, ꯊꯣꯡ ꯑꯝꯇ ꯍꯥꯡꯉꯣ꯫ ꯑꯩ ꯑꯝꯇ ꯆꯪꯉꯛꯀꯦ, ꯏꯪꯕꯅ ꯌꯥꯗ꯭ꯔꯦ꯫ ꯑꯧ, ꯏꯅꯦ ꯇꯝꯐꯥ, ꯇꯥꯔꯦ, ꯇꯥꯔꯦ꯫ ꯏꯇꯥꯎ ꯇꯣꯂꯝꯃꯣ, ꯏꯅꯦ ꯇꯝꯐꯥꯒꯤ ꯃꯀꯣꯜꯁꯨ ꯀꯥꯏꯈ꯭ꯔ ꯃꯥꯜꯂꯦꯍꯦ꯫ ꯑꯁ, ꯀ꯭ꯋꯥꯛ ꯃꯥꯏꯃꯨꯒꯤ ꯃꯀꯣꯟꯁꯤꯗꯤ ꯌꯥꯝ ꯅꯨꯡꯉꯥꯏꯖꯥꯠꯅꯤꯅ꯫ ꯑꯩꯈꯣꯏ ꯎꯃꯪꯒꯤ ꯎꯆꯦꯛ ꯑꯌꯥꯝꯕꯗꯤ ꯁꯤꯗ ꯂꯣꯏꯅ ꯂꯩꯔꯝꯃꯦꯅꯦ꯫ ꯏꯅꯦ ꯇꯝꯐꯥ, ꯃꯈꯣꯏ ꯃꯌꯥꯝꯁꯨ ꯂꯥꯛꯄ ꯀꯨꯏꯗ꯭ꯔꯤꯌꯦ꯫ ꯏꯅꯦ ꯇꯝꯐꯥꯒ ꯇꯨꯡꯒ ꯃꯥꯡꯒꯗꯅꯦ꯫ ꯑꯗꯣ ꯏꯅꯦ ꯇꯝꯐꯥꯗꯤ ꯀꯩꯁꯨ ꯇꯧꯗ꯭ꯔꯕ ꯅꯠꯇ꯭ꯔꯣ? ꯑꯩꯕꯨ ꯀꯔꯤ ꯇꯧꯗꯣꯔꯤꯒꯦ? ꯀꯩꯁꯨ ꯇꯧꯗꯦꯅ꯫ ꯏꯁꯥꯁꯨ ꯌꯥꯝ ꯐꯖꯅ ꯀꯜꯂꯤꯕꯖꯥꯠꯅꯤ꯫ ꯑꯩꯒꯤ ꯏꯀꯣꯟꯗꯣ ꯏꯁꯤꯡꯅ ꯆꯦꯟꯊꯈꯤꯗꯅ ꯃꯐꯝ ꯑꯃꯗ ꯉꯥꯏꯍꯥꯛ ꯄꯜꯂꯨꯔꯦ꯫ ꯐꯔꯦ, ꯐꯔꯦ꯫ ꯑꯩꯈꯣꯏ ꯎꯃꯪꯁꯤꯗ ꯂꯩꯔꯤꯕ ꯎꯆꯦꯛꯁꯤꯡꯁꯦ ꯀꯩꯁꯨ ꯇꯧꯗ꯭ꯔꯦ ꯇꯥꯕꯗ ꯑꯩ ꯌꯥꯝ ꯅꯨꯡꯉꯥꯏꯔꯦ꯫ ꯀ꯭ꯋꯥꯛ ꯃꯥꯏꯃꯨ, ꯑꯩꯁꯦ ꯅꯪꯒꯤ ꯅꯐꯝꯗ ꯌꯥꯝ ꯂꯥꯟꯈ꯭ꯔꯦ꯫ ꯉꯁꯥꯏ ꯑꯩꯒꯤ ꯏꯀꯣꯟꯗꯣ ꯅꯪꯅ ꯆꯦꯛꯁꯤꯟꯅ ꯁꯥꯎ ꯍꯥꯏꯕꯗꯣ ꯁꯥꯔꯝꯂꯕꯗꯤ ꯀꯌꯥꯗ ꯐꯒꯗꯕꯅꯣ꯫ ꯀꯔꯤ? ꯀ꯭ꯋꯥꯛ ꯃꯥꯏꯃꯨꯁꯦ ꯏꯅꯦ ꯇꯝꯐꯥꯒꯤ ꯃꯅꯥꯛꯇꯁꯨ ꯂꯥꯛꯑꯝꯕ ꯑꯣꯏꯔꯦ? ꯍꯣꯏ, ꯂꯥꯛꯑꯝꯃꯦ꯫ ꯀ꯭ꯋꯥꯛ ꯃꯥꯏꯃꯨꯁꯦ ꯅꯪꯒꯤ ꯅꯅꯥꯛꯇꯁꯨ ꯂꯥꯛꯑꯝꯕꯔꯣ, ꯇꯣꯂꯃꯨ? ꯍꯣꯏ, ꯑꯩꯒꯤ ꯃꯅꯥꯛꯇꯁꯨ ꯂꯥꯛꯑꯝꯃꯤ꯫ ꯃꯥꯅꯗꯤ ꯑꯩꯒꯤ ꯃꯀꯣꯟꯁꯦ ꯅꯣꯡꯂꯩ ꯅꯨꯡꯁꯤꯠ ꯂꯥꯛꯑꯒ ꯁꯣꯏꯗꯅ ꯆꯤꯡꯊꯣꯛꯈ꯭ꯔꯅꯤ ꯍꯥꯏꯔꯝꯕꯅꯤ꯫ ꯑꯩꯒꯤ ꯃꯀꯣꯟꯁꯨ ꯀꯔꯝꯅ ꯆꯦꯛꯁꯤꯟꯅ ꯁꯥꯒꯅꯤꯁꯨ ꯍꯥꯏꯒꯦ ꯇꯧꯔꯦ꯫ ꯑꯗꯣ ꯑꯩꯅ ꯃꯥꯒꯤ ꯃꯋꯥ ꯇꯥꯗꯅ ꯑꯗꯨꯝ ꯆꯠꯍꯟꯈ꯭ꯔꯦ꯫ ꯀ꯭ꯋꯥꯛ ꯃꯥꯏꯃꯨ, ꯑꯩꯅ ꯎꯃꯪꯁꯤꯒꯤ ꯎꯆꯦꯛ ꯑꯍꯟꯗꯣ ꯑꯣꯏꯔꯕꯅꯤꯅ, ꯎꯆꯦꯛ ꯃꯌꯥꯝꯒꯤ ꯃꯍꯨꯠ ꯁꯤꯜꯂꯒ ꯑꯩꯈꯣꯏ ꯃꯌꯥꯝ ꯂꯣꯏꯅ ꯂꯥꯜꯂꯦ, ꯑꯃꯨꯛꯇ ꯉꯥꯛꯄꯤꯌꯣ ꯍꯥꯏꯗꯅ ꯍꯥꯏꯖꯔꯤ꯫ ꯀ꯭ꯋꯥꯛ ꯃꯥꯏꯃꯨ, ꯅꯣꯡ ꯅꯨꯡꯁꯤꯠ ꯂꯥꯛꯇꯧꯒ ꯂꯩꯕ꯭ꯔꯣ? ꯅꯪꯕꯨ ꯀꯔꯤ ꯀꯔꯤ ꯄꯥꯎꯒ ꯇꯥꯒꯦ? ꯑꯩꯈꯣꯏ ꯃꯌꯥꯝꯗ ꯑꯃꯨꯛꯇ ꯇꯝꯃꯨꯕ꯫ ꯏꯇꯥꯎ ꯇꯦꯅꯋꯥ, ꯍꯧꯖꯤꯛ ꯍꯧꯖꯤꯛꯀꯤ ꯑꯣꯏꯅꯗꯤ ꯑꯩꯈꯣꯏ ꯎꯃꯪꯁꯤꯗ ꯅꯣꯡ ꯅꯨꯡꯁꯤꯠ ꯂꯥꯛꯄꯒꯤ ꯄꯥꯎ ꯀꯔꯤꯝꯇ ꯂꯩꯇꯦ꯫ ꯑꯗꯨ ꯑꯣꯏꯔꯁꯨ ꯑꯩꯈꯣꯏ ꯃꯌꯥꯝꯗꯤ ꯆꯦꯛꯁꯤꯟꯅ ꯑꯗꯨꯝ ꯂꯩꯁꯤꯀꯣ꯫ ꯆꯨꯝꯃꯤ ꯀ꯭ꯋꯥꯛ ꯃꯥꯏꯃꯨ, ꯑꯩꯈꯣꯏ ꯎꯃꯪꯁꯤꯗ ꯂꯩꯔꯤꯕ ꯎꯆꯦꯛ ꯂꯣꯏꯅꯃꯛ ꯅꯪꯅ ꯍꯥꯏꯕ ꯂꯣꯏꯅ ꯇꯥꯒꯗꯕꯅꯦ꯫ ꯅꯪꯅ ꯍꯥꯏꯕꯗꯣ ꯇꯥꯍꯧꯗꯕꯗꯒꯤ ꯑꯩꯈꯣꯏ ꯃꯌꯥꯝꯗ ꯇꯥꯔꯤꯕ ꯗꯁꯥꯗꯣ ꯑꯃꯨꯛ ꯍꯟꯅ ꯇꯥꯕ ꯄꯥꯝꯗ꯭ꯔꯦ꯫ ꯑꯗꯣ ꯀ꯭ꯋꯥꯛ ꯃꯥꯏꯃꯨ, ꯀꯩꯒꯤꯅꯣ ꯍꯟꯗꯛ ꯆꯍꯤꯁꯤꯒꯤ ꯑꯣꯏꯅ ꯏꯁꯤꯡ ꯏꯆꯥꯎꯁꯦ ꯑꯍꯨꯝꯂꯛ ꯁꯨꯔꯦ ꯊꯣꯛꯏꯕ? ꯃꯁꯤꯕꯨ ꯀꯔꯤ ꯃꯔꯝꯒꯤ ꯑꯣꯏꯕꯖꯥꯠꯅꯣ? ꯏꯇꯥꯎ ꯇꯦꯅꯋꯥ, ꯃꯔꯝ ꯍꯥꯏꯕꯕꯨ ꯑꯩꯅ ꯍꯟꯖꯟ ꯍꯟꯖꯟ ꯍꯥꯏꯗꯨꯅ ꯑꯗꯨꯝ ꯂꯩꯔꯕꯗꯨꯅꯤ꯫ ꯑꯩꯈꯣꯏ ꯃꯌꯥꯝ ꯃꯇꯝ ꯆꯨꯞꯄ ꯎ ꯋꯥ ꯊꯥꯃꯤꯟꯅꯁꯦꯅ꯫ ꯑꯗꯣ ꯀꯅꯥꯝꯇ ꯇꯥꯗꯦ꯫ ꯀꯥꯔꯇꯨꯟꯁꯤꯕꯨ ꯌꯦꯡꯕꯤꯔꯤꯕ ꯃꯌꯥꯝꯅꯁꯨ ꯎ ꯊꯥꯒꯅꯤ ꯍꯥꯏꯅ ꯀꯃꯦꯟꯇꯕꯨꯗꯤ ꯇꯧꯔꯛꯏ꯫ ꯑꯗꯣ ꯊꯥꯕꯗꯤ ꯏꯊꯥ ꯊꯥꯗ ꯃꯥꯜꯂꯦꯗ꯫ ꯍꯣꯏ, ꯈꯔꯕꯨꯗꯤ ꯊꯥꯕ ꯌꯥꯎꯏꯀꯣ꯫ ꯑꯗꯣ ꯑꯅꯝꯕꯅꯗꯤ ꯊꯥꯗꯦ꯫ ꯑꯗꯨ ꯈꯛꯇꯪ ꯅꯠꯇꯦ, ꯃꯤꯌꯥꯝꯁꯨ ꯑꯗꯨꯝ ꯎꯕꯤꯔꯝꯒꯅꯤ, ꯇꯥꯇꯥ ꯒꯥꯔꯤ ꯂꯣꯠ ꯂꯣꯠ ꯍꯣꯟꯗꯨꯅ ꯎꯃꯪꯔꯣꯝꯗꯒꯤ ꯎ ꯋꯥ ꯀꯌꯥ ꯍꯣꯟꯗꯣꯔꯛꯄꯁꯦ꯫ ꯀꯔꯤ ꯍꯥꯏꯗꯣꯏꯅꯣ ꯈꯪꯗꯦꯗ, ꯃꯤꯑꯣꯏꯕꯁꯤꯡꯁꯤꯅꯅꯦ, ꯀꯔꯝ ꯀꯥꯟꯗ ꯚꯥꯞ ꯇꯥꯔꯛꯇꯣꯏꯖꯥꯠꯅꯣ? ꯁꯥ ꯎꯆꯦꯛ ꯑꯣꯏꯔꯤꯕ ꯑꯩꯈꯣꯏꯗꯤ ꯌꯥꯝꯅ ꯋꯥꯗꯣꯔꯤ꯫ ꯑꯗꯨ ꯈꯛꯇꯪ ꯅꯠꯇꯦ, ꯎ ꯋꯥ ꯁꯨꯝ ꯂꯦꯞꯇꯅ ꯀꯛꯊꯠꯂꯕꯅꯤꯅ ꯑꯩꯈꯣꯏꯒꯤ ꯎꯃꯪꯁꯤꯁꯨ ꯁꯨꯝ ꯁꯨꯝ ꯄꯤꯛꯁꯤꯜꯂꯛꯑꯦ꯫ ꯈꯔ ꯂꯩꯔꯗꯤ ꯎꯃꯪꯁꯤꯗ ꯂꯩꯔꯤꯕ ꯎꯆꯦꯛ ꯃꯌꯥꯝꯁꯦ ꯂꯩꯐꯝ ꯑꯃꯠꯇ ꯂꯩꯔꯔꯣꯏ꯫ ꯎꯆꯦꯛ ꯑꯣꯏꯔꯤꯕ ꯑꯩꯈꯣꯏꯅꯗꯤ ꯀꯔꯤ ꯇꯧꯔꯨꯅꯤ? ꯃꯤꯑꯣꯏꯕꯁꯤꯡꯅ ꯚꯥꯞ ꯇꯥꯔꯛꯄꯗꯣ ꯑꯗꯨ ꯉꯥꯏꯕ ꯇꯥꯕꯅꯤ꯫